ꯅꯨꯡꯁꯤ ꯏꯆꯦꯜ ꯆꯦꯅꯦꯜ ꯑꯁꯤꯒꯤ ꯃꯥꯏꯀꯩꯗꯒꯤ ꯏꯔꯝꯗꯝ ꯑꯃꯁꯨꯡ ꯃꯄꯥꯟ ꯂꯝꯗ ꯂꯩꯕꯤꯔꯤꯕ ꯏꯆꯦ ꯏꯆꯜ ꯏꯃꯥ ꯏꯟꯗꯣꯟ ꯅꯤꯡꯉꯣꯜ ꯑꯣꯏꯕꯤ ꯃꯌꯥꯝ ꯄꯨꯝꯅꯃꯛꯀꯤ ꯃꯐꯝꯗ ꯅꯤꯡꯉꯣꯜ ꯆꯥꯛꯀꯧꯕꯒꯤ ꯍꯔꯥꯎ ꯅꯨꯡꯉꯥꯏꯕ ꯄꯥꯎꯖꯦꯜ ꯄꯤꯖꯔꯤ꯫ ꯍꯦꯄꯤ ꯅꯤꯡꯉꯣꯜ ꯆꯥꯛꯀꯧꯕ! ꯉꯁꯤ ꯌꯥꯏꯐꯔꯕ ꯍꯤꯌꯥꯡꯒꯩꯒꯤ ꯆꯥꯛꯀꯧꯕ ꯅꯨꯃꯤꯠ ꯑꯁꯤꯗ ꯆꯥꯛꯀꯧꯕꯒꯤ ꯃꯇꯥꯡꯗ ꯋꯥꯍꯩ ꯈꯔ ꯄꯥꯊꯣꯛꯆꯔꯛꯀꯦ꯫ ꯃꯌꯥꯝꯅ ꯂꯣꯏꯕ ꯐꯥꯎ ꯇꯥꯕꯤꯔꯝꯒꯅꯤ ꯍꯥꯏꯅ ꯊꯥꯖꯕ ꯊꯝꯖꯔꯤ꯫ ꯌꯨꯝꯅꯥꯛ ꯁꯥꯒꯩ ꯑꯣꯟꯈ꯭ꯔꯕꯤ ꯅꯤꯡꯉꯣꯜꯁꯤꯡꯅ ꯈꯧꯔꯥꯡꯅ ꯉꯥꯏꯖꯕ ꯍꯤꯌꯥꯡꯒꯩꯒꯤ ꯅꯤꯅꯤ ꯄꯥꯟꯕ ꯍꯥꯏꯕꯗꯣ ꯀꯨꯝ ꯑꯁꯤꯒꯤꯁꯨ ꯂꯥꯛꯂꯤꯗꯣ꯫ ꯅꯤꯡꯉꯣꯜ ꯑꯣꯏꯕꯤ ꯀꯌꯥꯅ ꯃꯥꯏꯊꯣꯡꯗ ꯃꯃꯣꯟ ꯃꯤꯅꯣ ꯊꯃꯣꯏꯅ ꯃꯀꯥꯂꯝꯖꯕ ꯑꯗꯨꯒ ꯅꯤꯡꯉꯣꯜ ꯑꯣꯏꯕꯤ ꯀꯌꯥ ꯑꯃꯅ ꯃꯤꯠꯂꯨꯗ ꯄꯤꯔ ꯊꯃꯣꯏꯗ ꯆꯩꯅꯥ ꯀꯌꯥ ꯐꯥꯎꯔꯛꯄ ꯅꯨꯃꯤꯠꯁꯨ ꯑꯣꯏꯔꯤꯕꯅꯤꯗꯣ꯫ ꯅꯤꯡꯉꯣꯜ ꯑꯣꯏꯕꯤ ꯀꯌꯥꯅ ꯀꯩꯗꯧꯉꯩꯅꯣ ꯍꯥꯏꯗꯨꯅ ꯈꯧꯔꯥꯡꯅ ꯉꯥꯏꯖꯕ ꯑꯃꯨꯛꯁꯨ ꯅꯤꯡꯉꯣꯜ ꯑꯣꯏꯕꯤ ꯈꯔꯅ ꯂꯥꯛꯍꯟꯅꯤꯡꯗꯕ ꯑꯗꯨꯕꯨ ꯀꯔꯤꯗꯤ ꯄꯥꯝꯕꯩ ꯂꯩ꯫ ꯍꯩ ꯌꯣꯜꯂꯤꯕꯤ ꯏꯃꯥ ꯈꯔꯗꯤ ꯍꯩ ꯄꯨꯔꯒ ꯆꯠꯄ ꯐꯪꯖꯔꯝꯂꯣꯏꯗꯣ꯫ ꯉꯥ ꯌꯣꯜꯂꯤꯕꯤ ꯏꯃꯥ ꯈꯔꯁꯨ ꯃꯔꯨꯝ ꯊꯤꯔꯒ ꯄꯨꯛꯅꯤꯡ ꯅꯨꯡꯁꯤꯅ ꯀꯞꯆꯕꯁꯨ ꯌꯥꯎꯔꯤꯕꯅꯤꯗꯣ꯫ ꯅꯨꯄꯥ ꯀꯌꯥ ꯑꯃꯁꯨ ꯅꯨꯃꯤꯠ ꯑꯁꯤꯅ ꯂꯥꯛꯄꯗ ꯃꯆꯦ ꯃꯆꯜ ꯂꯩꯖꯗꯕꯒꯤ ꯃꯤꯒꯤ ꯃꯆꯦ ꯃꯆꯜꯅ ꯆꯥꯛꯀꯧꯕ ꯂꯥꯛꯄ ꯎꯕꯗ ꯊꯃꯣꯏꯗ ꯈꯨꯗꯨꯝ ꯁꯨꯗꯨꯅ ꯈꯥꯡꯕꯁꯨ ꯌꯥꯎꯅꯔꯤꯕꯅꯤꯗꯣ꯫ ꯑꯩꯒꯤꯁꯨ ꯏꯆꯦ ꯂꯩꯖꯔꯝꯂꯗꯤ, ꯑꯩꯒꯤꯁꯨ ꯏꯆꯜ ꯂꯩꯖꯔꯝꯂꯗꯤ ꯍꯥꯏꯗꯨꯅ ꯄꯨꯛꯅꯤꯡ ꯅꯨꯡꯁꯤꯕꯁꯨ ꯌꯥꯎꯅꯔꯤꯕꯅꯤꯗꯣ꯫ ꯃꯆꯦ ꯃꯆꯜ ꯂꯩꯖꯗꯕ ꯇꯥꯔꯕꯁꯨ ꯃꯤꯒꯤ ꯃꯆꯦ ꯃꯆꯜ ꯄꯣꯛꯃꯤꯟꯅꯕꯃꯛꯅꯤ ꯈꯟ ꯀꯧꯖꯕꯁꯨ ꯌꯥꯎꯅꯩꯗꯣ꯫ ꯑꯗꯨꯒ ꯃꯆꯦ ꯃꯆꯜ ꯂꯩꯅ ꯂꯩꯅ ꯀꯨꯝ ꯑꯃꯒꯤ ꯑꯃꯨꯛꯇꯪ ꯂꯥꯛꯄ ꯅꯤꯡꯉꯣꯜ ꯆꯥꯛꯀꯧꯕ ꯀꯧꯕ ꯉꯝꯗꯕꯁꯨ ꯌꯥꯎꯅꯩꯗꯣ꯫ ꯅꯤꯡꯉꯣꯜ ꯑꯣꯏꯕꯤ ꯀꯌꯥꯅ ꯑꯩꯒꯤ ꯍꯟꯗꯛꯀꯤ ꯗꯈꯤꯅꯥꯗꯤ ꯈꯔ ꯃꯃꯜ ꯂꯩꯕ ꯄꯣꯠꯁꯛ ꯑꯣꯏꯅ ꯍꯥꯞꯄꯤꯔꯛꯎꯀꯣ ꯍꯥꯏꯅ ꯀꯦꯖꯕ ꯑꯃꯨꯛꯁꯨ ꯅꯤꯡꯉꯣꯜ ꯑꯣꯏꯕꯤ ꯀꯌꯥꯅ ꯅꯨꯃꯤꯠ ꯑꯁꯤꯅ ꯅꯛꯁꯤꯜꯂꯛꯄ ꯈꯨꯗꯤꯡ ꯎꯡꯗꯨꯅ ꯂꯩꯅꯩꯗꯣ꯫ ꯅꯤꯡꯉꯣꯜ ꯑꯣꯏꯕꯤ ꯀꯌꯥ ꯑꯃꯅ ꯑꯁꯤ ꯍꯥꯞꯂꯛꯏ, ꯑꯁꯤ ꯄꯤꯔꯛꯏ, ꯑꯁꯤ ꯇꯧꯕꯤꯔꯛꯏ ꯍꯥꯏꯅ ꯑꯃꯅ ꯑꯃꯗ ꯂꯩꯅꯩꯗꯣ꯫ ꯑꯃꯨꯛꯁꯨ ꯅꯤꯡꯉꯣꯜ ꯑꯣꯏꯕꯤ ꯀꯌꯥ ꯑꯃꯗꯤ ꯑꯍꯦꯟ ꯑꯊꯣꯏ ꯑꯆꯧ ꯑꯔꯥꯡ ꯄꯥꯝꯖꯗꯕ ꯍꯔꯥꯎ ꯇꯌꯥꯝꯅ ꯆꯥꯃꯤꯟꯅꯔꯒ ꯃꯕꯨꯡ ꯃꯧꯄ꯭ꯋꯥ ꯅꯠꯇ꯭ꯔꯒ ꯃꯄꯥ ꯃꯃꯥꯅ ꯑꯍꯦꯟ ꯑꯊꯣꯏ ꯀꯌꯥ ꯑꯃ ꯍꯥꯞꯄꯤꯒꯦ ꯇꯧꯔꯕꯁꯨ ꯇꯧꯔꯥꯡꯂꯕꯁꯨ ꯌꯥꯖꯗꯕꯤ ꯂꯩꯔꯤꯕꯅꯤꯗꯣ꯫ ꯆꯥꯛꯀꯧꯕꯒꯤ ꯋꯥꯍꯟꯊꯣꯛꯁꯦ ꯀꯗꯣꯝꯗꯒꯤ ꯂꯥꯛꯄ ꯆꯠꯅꯕꯤꯅꯣ ꯈꯪꯗꯦ꯫ ꯂꯨꯍꯣꯡꯕꯒꯤ ꯄꯣꯠ ꯎꯟꯕꯗꯨ ꯉꯥꯏꯅꯔꯦ꯫ ꯂꯩꯇ ꯂꯥꯏꯔ ꯈꯔ ꯑꯋꯥꯕ ꯏꯃꯨꯡꯁꯤꯡꯗꯤ ꯍꯦꯟꯗꯣꯛ ꯊꯣꯏꯗꯣꯛꯄ ꯈꯨꯗꯣꯜ ꯄꯣꯠ ꯄꯤꯕ ꯉꯝꯗꯕꯒꯤ ꯏꯀꯥꯏꯕꯁꯨ ꯐꯥꯎꯅꯩꯗꯣ꯫ ꯑꯗꯨꯕꯨ ꯆꯥꯛꯀꯧꯕꯒꯤ ꯑꯁꯦꯡꯕ ꯈꯨꯗꯣꯜ ꯄꯣꯠꯇꯤ ꯑꯍꯦꯟ ꯑꯊꯣꯏ ꯃꯃꯜ ꯇꯥꯡꯂꯕ ꯄꯣꯠꯂꯝꯁꯤꯡꯗ ꯅꯠꯇꯦꯗꯣ꯫ ꯊꯃꯣꯏ ꯁꯦꯡꯅ ꯃꯆꯦ ꯃꯆꯜ ꯅꯠꯇ꯭ꯔꯒ ꯃꯆꯥ ꯅꯤꯡꯉꯣꯜ ꯑꯣꯏꯔꯤꯕꯤ ꯃꯥꯕꯨ ꯆꯥꯛꯀꯧꯕ ꯂꯥꯛꯎꯀꯣ ꯍꯥꯏꯅ ꯀꯧꯗꯨꯅ ꯍꯔꯥꯎ ꯍꯔꯥꯎ ꯉꯝꯖꯕ ꯄꯤꯖꯅꯤꯡꯕ ꯃꯊꯦꯜꯈꯔ ꯊꯣꯡꯂꯒ ꯁꯤꯜꯂꯒ ꯅꯨꯡꯁꯤꯅꯅ ꯅꯣꯛꯃꯤꯟꯅꯅ ꯍꯔꯥꯎ ꯇꯌꯥꯝꯅ ꯆꯥꯃꯤꯟꯅꯔꯒ ꯃꯆꯦꯒꯤꯅꯤ ꯍꯥꯏꯅ, ꯃꯆꯜꯒꯤꯅꯤ ꯍꯥꯏꯅ ꯅꯠꯇ꯭ꯔꯒ ꯃꯆꯥ ꯅꯤꯡꯉꯣꯜ ꯑꯗꯨꯒꯤꯅꯤ ꯍꯥꯏꯅ ꯉꯝꯖꯕ ꯈꯨꯗꯣꯜ ꯄꯣꯠ ꯇꯝꯖꯗꯨꯅ ꯌꯥꯏꯐ ꯊꯧꯖꯥꯜ ꯄꯤꯕꯤꯕꯗꯣ ꯃꯗꯨꯅ ꯍꯦꯟꯗꯕ꯭ꯔꯅꯦ? ꯅꯤꯡꯉꯣꯜ ꯑꯣꯏꯔꯤꯕꯤ ꯏꯆꯦ ꯏꯆꯜ ꯃꯌꯥꯝꯗꯁꯨ ꯍꯥꯏꯖꯒꯦ, ꯆꯥꯛꯀꯧꯕꯅꯤ ꯍꯥꯏꯗꯨꯅ ꯑꯗꯣꯝ ꯑꯗꯣꯝꯒꯤ ꯏꯕꯨꯡ ꯏꯄ꯭ꯋꯥ ꯑꯃꯗꯤ ꯏꯃꯥ ꯄꯥꯕꯨꯡꯗ ꯃꯃꯜ ꯌꯥꯝ ꯇꯥꯡꯕ ꯃꯤꯉꯣꯟꯗ ꯂꯦꯟꯅꯗꯣꯏꯅꯤ ꯍꯥꯏꯅ ꯍꯦꯟꯗꯣꯛ ꯊꯣꯏꯗꯣꯛꯄ ꯈꯨꯗꯣꯜ ꯄꯣꯠ ꯄꯤꯌꯨ ꯅꯠꯇ꯭ꯔꯒ ꯄꯤꯗꯕ ꯌꯥꯔꯣꯏ ꯍꯥꯏꯅ ꯍꯥꯏꯕꯤꯒꯅꯨ꯫ ꯃꯁꯤ ꯃꯌꯥꯝꯁꯤꯡꯁꯤꯅꯁꯨ ꯅꯣꯡꯃ ꯅꯣꯡꯃꯒꯤ ꯃꯕꯨꯡ ꯃꯧꯄ꯭ꯋꯥꯒꯤ ꯃꯔꯤ, ꯃꯆꯦ ꯃꯧꯄ꯭ꯋꯥꯒꯤ ꯃꯔꯤꯗ ꯆꯤꯡꯈꯥꯏꯕ ꯑꯃ ꯂꯥꯛꯄ ꯌꯥꯏ꯫ ꯌꯨꯝꯗꯨꯒꯤ ꯃꯧ ꯍꯥꯏꯕꯗꯤ ꯃꯅꯝꯃꯕꯨ ꯑꯣꯏꯔꯣ ꯃꯆꯜꯕꯨ ꯑꯣꯏꯔꯣ ꯃꯍꯥꯛ ꯑꯗꯨꯒꯁꯨ ꯅꯤꯡꯉꯣꯜ ꯑꯗꯨꯒꯁꯨ ꯅꯨꯡꯗ ꯅꯨꯡꯉꯥꯏꯅꯗꯕ ꯑꯃ ꯐꯥꯎꯅꯗꯧꯔꯤꯕꯅꯤ꯫ ꯃꯄꯥꯜꯗ ꯅꯣꯛꯂꯝꯕꯁꯨ ꯌꯥꯏ, ꯃꯄꯥꯜꯗ ꯍꯔꯥꯎꯕ ꯃꯥꯜꯂꯝꯕꯁꯨ ꯌꯥꯏ꯫ ꯃꯅꯝ ꯑꯣꯏꯔꯤꯕꯤ ꯅꯠꯇ꯭ꯔꯒ ꯃꯆꯜ ꯑꯣꯏꯔꯤꯕꯤ ꯃꯧ ꯀꯌꯥ ꯑꯃꯁꯨ ꯅꯤꯡꯉꯣꯜ ꯑꯗꯨꯗ ꯅꯨꯡꯁꯤꯕ ꯉꯝꯗꯦ꯫ ꯃꯁꯤ ꯀꯔꯤꯗꯒꯤꯅꯣ? ꯍꯦꯟꯗꯣꯛ ꯊꯣꯏꯗꯣꯛꯄ ꯃꯃꯜ ꯌꯥꯝ ꯇꯥꯡꯕ ꯈꯨꯗꯣꯜ ꯄꯣꯠ ꯍꯥꯏꯅꯕꯒꯤ ꯄꯤꯅꯕꯒꯤ ꯆꯠꯅꯕꯤ ꯑꯁꯤꯅꯅꯤ ꯍꯥꯏꯅꯤꯡꯉꯤ꯫ ꯌꯨꯝ ꯑꯃꯗ ꯃꯧ ꯑꯅꯤ ꯑꯍꯨꯝ ꯁꯨꯔꯗꯤ ꯍꯤꯗꯥꯟꯅꯕ ꯑꯃꯒꯨꯝ ꯑꯩꯒꯤꯗꯤ ꯑꯁꯤ ꯍꯥꯞꯂꯛꯏ, ꯑꯩꯒꯤꯗꯤ ꯑꯁꯤ ꯇꯧꯕꯤꯔꯛꯏ, ꯑꯩꯒꯤꯗꯤ ꯑꯁꯤ ꯍꯥꯞꯂꯛꯏ ꯍꯥꯏꯅ ꯎꯠꯅꯕ ꯌꯥꯝꯅ ꯍꯥꯞꯄ ꯉꯝꯖꯗꯕ ꯏꯃꯨꯡ ꯑꯗꯨꯒꯤ ꯅꯤꯡꯉꯣꯜ ꯑꯗꯨꯗꯤ ꯎꯠꯄ ꯉꯝꯂꯣꯏꯗꯧꯔꯤꯕꯅꯤꯗꯣ꯫ ꯃꯁꯤ ꯀꯔꯤ ꯀꯥꯟꯅꯕ ꯑꯣꯏꯒꯦ, ꯀꯔꯤ ꯀꯥꯟꯅꯕ ꯄꯤꯒꯦ ꯍꯪꯅꯤꯡꯉꯤ꯫ ꯃꯕꯨꯡ ꯃꯁꯤꯡ ꯌꯥꯝꯅ ꯂꯩꯔꯁꯨ ꯃꯆꯜ ꯑꯃꯇꯪ ꯌꯥꯎꯔꯕꯁꯨ ꯆꯥꯛꯀꯧꯕ ꯀꯧꯕ ꯉꯝꯗꯕꯁꯨ ꯌꯥꯎꯅꯩ꯫ ꯏꯀꯥꯏ ꯈꯥꯡꯕꯗꯒꯤ ꯃꯤꯅ ꯀꯔꯤ ꯍꯥꯏꯅꯈꯤꯅꯤ ꯍꯥꯏꯗꯨꯅ ꯃꯕꯨꯡ ꯑꯃꯗ ꯀꯧꯕꯤꯌꯨ, ꯃꯕꯨꯡ ꯑꯃꯗ ꯑꯃꯨꯛ ꯀꯧꯕꯤꯌꯨ ꯍꯥꯏꯅ ꯍꯥꯏꯖꯕ ꯃꯆꯜ ꯀꯌꯥ ꯑꯃꯁꯨ ꯂꯩꯅꯔꯤꯕꯅꯤꯗꯣ꯫ ꯍꯟꯗꯛꯇꯤ ꯈꯔ ꯆꯤꯜꯂꯦ ꯏꯕꯦꯝꯃ, ꯃꯊꯪ ꯆꯍꯤꯗ ꯀꯧꯔꯒꯦꯀꯣ ꯍꯥꯏꯕ ꯄꯥꯎꯈꯨꯝꯁꯤꯗ ꯀꯞꯂꯣꯏꯗꯕ ꯃꯆꯜ ꯀꯅꯥꯅꯣ?
sagai onkhrabi machal natraga manama oibiduna inama natraga ichal nangidi hayeng tarabo hanglakpada baton lakpidraba manama natraga machalduna pakhum piba ngamdabada piroinara mitlu tethokchaduna lakti haina khomba phau ngamnadribani da amuksu manem oiribi natraga maku oiriba aduna ibema nangidi chakobagi baton lakte na haina hanglakpada pakhum pham khangda kada chenchinduna pokling nungsina leikidraba apokwi mama apokko mapa bu kawjaduna kapchabasu yaunaribani do ngasi mayam sisu thoknaribani aikhoina usiludabagini tasinludabagini maram asina adom gi chakobagi baton laklibada madu laibak phabani adom gi khudol pot pijarakpada lei hongi haiduna nungai tawa pokpiganu marai bak thirabe ningol kaya ama ngauduna leiba yaunaribani naha laibak phabani khandokpiyo mina ikai pirak ledana tumin nokthok tathokpiyo ngasi lawsin mangam khidabasi yai adubu lakadariba matam amadadi mahak ado soidana khangjarakani lawsin mangam lakani karigumba namanabi natraga yum amattagi leiminaba maw amana magi hapirako khudol pot car boiro gari macha boiro sana atangba boiro phi atangba natraga mamal tangba pot ama hekta oiro sanu ulak ledana nangsu nangi hapirako do ikhau pongna utpiyo maduda ikai biganu ngasi noklibada karemnaribada nongma maha ikai rakhini aduna karimata khanbiganu ningol oibi iche chelsing yam sang haijarroigi saisid loisinjaragi ko aroibada yai faraba amasung araute amba ningol chakoba numit ama oibiyo iche chelsing amade ima saklabi ine saklabi ningol oibi sing nungai yai fabi oibiyo ko